ꯏꯟꯐꯣꯔꯃꯦꯁꯟ ꯌꯥꯝ ꯂꯧꯔꯤ꯫ ꯀꯥꯟꯅ ꯀꯥꯟꯅꯕ ꯏꯟꯐꯣꯔꯃꯦꯁꯟ ꯌꯥꯝ ꯂꯧꯔꯤ꯫ ꯑꯣ, ꯅꯪꯅꯕꯨ ꯅꯤꯌꯣꯝ ꯆꯨꯝꯅ ꯁꯤꯖꯤꯟꯅꯔꯗꯤ ꯐꯩꯗ꯫ ꯅꯪꯅꯕꯨ ꯅꯤꯌꯣꯝ ꯆꯨꯝꯅ ꯁꯤꯖꯤꯟꯅꯔꯗꯤ ꯌꯥꯝ ꯐꯩꯗ꯫ ꯅꯪ ꯉꯥꯎꯁꯤꯟꯅꯕ ꯌꯥꯗꯦꯀꯣ꯫ ꯅꯪ ꯉꯥꯎꯁꯤꯟꯅꯕ ꯌꯥꯗꯦꯀꯣ꯫ ꯐꯥꯒꯤ ꯌꯦꯡꯕ ꯌꯥꯗꯦꯀꯣ꯫ ꯐꯥꯒꯤ ꯌꯦꯡꯕ ꯌꯥꯗꯦꯀꯣ꯫ ꯅꯈꯣꯏꯅꯤ ꯌꯦꯡꯕꯁꯦ ꯅꯪꯒꯤ ꯑꯁꯥꯗꯅꯤ꯫ ꯅꯈꯣꯏꯅꯤ ꯌꯦꯡꯕꯁꯦ ꯅꯪꯒꯤ ꯑꯁꯥꯗꯅꯤ꯫ ꯇꯥꯝꯆꯥꯅ ꯅꯪꯕꯨ ꯌꯥꯝ ꯈꯟꯖꯕꯅꯤ꯫ ꯇꯥꯝꯆꯥꯅ ꯅꯪꯕꯨ ꯌꯥꯝ ꯈꯟꯖꯕꯅꯤ꯫ ꯅꯪ ꯇꯧꯕ ꯃꯤ ꯑꯃ ꯑꯣꯏꯔꯦ ꯍꯥꯏꯗꯨꯅ ꯀꯟꯅ ꯍꯣꯠꯅꯖꯔꯤꯕꯅꯤ꯫ ꯑꯣꯏꯔꯦ ꯍꯥꯏꯔꯕꯗꯤ꯫ ꯁꯣꯔꯤ, ꯀꯠ꯫ ꯅꯪ ꯈꯔ ꯅꯣꯛꯑꯣ, ꯅꯪ ꯑꯗꯨꯝ ꯅꯣꯛꯇ꯭ꯔꯦ꯫ ꯈꯤꯇꯪ ꯃꯨꯠꯇ ꯅꯆꯤꯟ ꯅꯅꯥꯎ ꯋꯥꯔꯤ ꯁꯥꯟꯅꯕꯗꯣ ꯈꯜꯂꯣ ꯋꯥꯈꯜꯗꯨꯗ꯫ ꯅꯪ ꯑꯗꯨꯝ ꯅꯣꯛꯇꯦ꯫ ꯅꯆꯤꯟ ꯅꯅꯥꯎ ꯋꯥꯔꯤ ꯁꯥꯟꯅꯕ ꯋꯥꯈꯜꯗꯨꯗ ꯈꯜꯂꯣ, ꯃꯤ ꯑꯇꯩ ꯌꯦꯡꯉꯒ ꯑꯗꯨꯝ ꯈꯜꯂꯨꯅꯣꯕ꯫ ꯃꯥꯏꯗꯨꯅꯦ꯫ ꯐ꯭ꯔꯤ ꯑꯣꯏꯅ꯫ ꯃꯉꯣꯟꯗ ꯌꯦꯡꯗ ꯂꯩꯒꯅꯨ꯫ ꯃꯥꯏꯗ ꯁꯨꯃꯥꯏꯅ, ꯁꯨꯝ ꯗꯥꯏꯔꯦꯛ ꯁꯨꯝ ꯅꯠꯇꯕ ꯍꯥꯏꯇꯥꯔꯦ꯫ ꯁꯨꯃꯥꯏꯅ ꯍꯥꯏꯗꯤ ꯃꯉꯣꯟꯗ ꯋꯥ ꯉꯥꯡꯕꯗ ꯁꯨꯃꯥꯏꯅ ꯇꯧꯔ ꯉꯥꯡꯉꯦ꯫ ꯁꯨꯃꯥꯏꯅ ꯇꯧꯔ ꯁꯥꯟꯅꯧꯕ꯫ ꯌꯥꯝ ꯇꯣꯏꯅ ꯁꯥꯟꯅꯁꯤꯀꯣ꯫ ꯁꯤꯒ ꯁꯤꯒ ꯁꯥꯟꯅꯕ ꯁꯨꯃꯥꯏꯅ ꯁꯨꯝ ꯂꯩꯈ꯭ꯔꯗꯤ ꯅꯪ ꯎꯔꯔꯣꯏ꯫ ꯑꯗꯒꯤ ꯅꯪ ꯗꯥꯏꯂꯣꯛ ꯂꯥꯏꯟ ꯃꯥꯜꯂꯦ꯫ ꯃꯥꯒꯤ ꯂꯥꯏꯔꯤꯛꯇ ꯑꯃꯨꯛ ꯌꯦꯡꯕ ꯌꯥꯏ, ꯑꯗꯒꯤ ꯁ꯭ꯋꯥꯏꯗ ꯑꯃꯨꯛ ꯌꯦꯡꯕ ꯌꯥꯏ, ꯌꯦꯡꯕ ꯌꯥꯏ꯫ ꯃꯉꯣꯟꯗ ꯌꯦꯡꯉꯣ, ꯑꯗꯨꯒ ꯂꯥꯏꯔꯤꯛꯇ ꯑꯃꯨꯛ ꯌꯦꯡꯉꯣꯀꯣ, ꯅꯁꯥꯗꯣ ꯈꯔ꯫ ꯍꯧꯖꯤꯛ ꯑꯃꯨꯛ ꯑꯗꯣ ꯁꯥꯟꯅꯕꯤꯔꯣ꯫ ꯑꯩꯅ ꯐꯣꯟ ꯃꯦꯠꯂꯤꯁꯦ ꯍꯥꯏꯔ ꯀꯥꯟꯗꯅꯦ, ꯅꯪ ꯇꯥꯕ꯭ꯔꯥ? ꯑꯩꯅ ꯐꯣꯟ ꯃꯦꯠꯂꯤꯁꯦ ꯍꯥꯏꯔ ꯀꯥꯟꯗ ꯐꯣꯟ ꯄꯥꯏꯈꯠꯂꯣ꯫ ꯐꯣꯟꯗꯨ ꯇꯧꯔꯁꯦ꯫ ꯐꯣꯟꯗ ꯇꯧꯔꯁꯦ꯫ ꯐꯣꯟꯗꯨ ꯇꯧꯔꯁꯦ꯫ ꯅꯠꯇꯦ, ꯇꯧꯗꯦ꯫ ꯅꯪ ꯍꯧꯒꯦ ꯍꯥꯏꯕ꯭ꯔꯣ? ꯃꯥꯁꯇꯔꯔꯣ? ꯅꯪ ꯍꯧꯔꯣ, ꯅꯪ ꯍꯧꯔꯣ꯫ ꯉꯥꯏꯈꯣ꯫ ꯅꯪꯕꯨ ꯇꯨꯝꯅꯤꯡꯕ꯭ꯔꯣ ꯍꯧꯖꯤꯛ ꯐꯥꯎꯕ, ꯏꯕꯦꯝꯃ? ꯇꯨꯝꯅꯤꯡꯗ꯭ꯔꯤꯌꯦ, ꯏꯕꯦꯝꯃ꯫ ꯅꯪ ꯇꯥꯝꯆꯥꯅꯅꯦ, ꯐꯣꯟ ꯑꯗꯨꯝ ꯃꯦꯠ ꯂꯩꯔꯦꯅ ꯍꯥꯏꯔꯁꯨ꯫ ꯅꯪ ꯂꯥꯏꯔꯤꯛ ꯁꯨꯡꯄꯥ ꯄꯥꯗ ꯃꯥꯜꯂꯦ꯫ ꯏꯅꯝꯃ, ꯑꯩ ꯂꯥꯏꯔꯤꯛ ꯑꯗꯨꯝ ꯄꯥꯏꯁꯤꯗꯤ꯫ ꯏꯅꯝꯃ, ꯑꯩ ꯂꯥꯏꯔꯤꯛ ꯑꯗꯨꯝ ꯄꯥꯏꯁꯤꯗꯤ꯫ ꯑꯗꯨꯕꯨꯔꯣ, ꯑꯩꯅ ꯐꯣꯟ ꯃꯦꯠꯂꯤꯁꯦ꯫ ꯑꯩꯅ ꯐꯣꯟ ꯃꯦꯠꯂꯤꯁꯦ꯫ ꯀꯥꯟꯅ ꯀꯥꯟꯅꯕ ꯍꯤꯔꯝ ꯃꯌꯥꯝ꯫ ꯐꯠꯇꯕꯗ ꯁꯤꯖꯤꯟꯅꯕ ꯅꯠꯇꯦ꯫ ꯑꯩꯒꯤ ꯁ꯭ꯇꯗꯤꯒ ꯃꯔꯤ ꯂꯩꯅꯕ ꯉꯥꯛꯇꯅꯤ꯫ ꯑꯩꯒꯤ ꯁ꯭ꯇꯗꯤꯒ ꯃꯔꯤ ꯂꯩꯅꯕ ꯉꯥꯛꯇꯅꯤ꯫ ꯍꯣꯏꯅꯦ, ꯑꯗꯨꯕꯨ ꯑꯣꯏꯔꯗꯤ ꯐꯩꯅꯦ꯫ ꯍꯣꯏꯅꯦ꯫ ꯍꯣꯏꯅꯦ, ꯑꯗꯨꯕꯨ ꯑꯣꯏꯔꯗꯤ ꯐꯩꯅꯦ꯫ ꯍꯣꯏ, ꯏꯅꯝꯃ, ꯑꯩ ꯁꯤꯗ ꯏꯆꯤꯜ ꯏꯅꯥꯎ ꯅꯪ ꯇꯧꯕ ꯀꯩꯗꯧꯔꯒꯦ? ꯑꯩ ꯒꯨꯂꯝ ꯌꯥꯝ ꯊꯥꯔꯣ, ꯊꯥꯔꯣ꯫ ꯑꯩ ꯒꯨꯂꯝ ꯌꯥꯝ ꯍꯦꯟꯗꯦ꯫ ꯍꯦꯟꯗꯦꯗ, ꯏꯆꯟꯗꯤ ꯒ꯭ꯌꯥꯟ ꯇꯥꯗ꯫ ꯅꯪ ꯅꯨꯡꯁꯤꯕꯤ꯫ ꯑꯁꯤ ꯑꯉꯥꯡꯁꯤ꯫ ꯐꯔꯦ, ꯏꯆꯟ, ꯅꯪꯁꯨ ꯇꯨꯝꯃꯨꯔꯣꯀꯣ꯫ ꯑꯩ ꯆꯠꯂꯦ꯫ ꯑꯩꯁꯨ ꯆꯠꯂꯒꯦ ꯍꯥꯏꯕꯗꯣ, ꯑꯩꯁꯨ ꯇꯨꯝꯊꯣꯛꯎꯔꯒꯦ ꯍꯥꯏꯕꯗꯣ꯫ ꯑꯇꯣꯞꯄ ꯉꯥꯏꯈꯣ, ꯁꯤ ꯉꯥꯏꯈꯣ, ꯁꯤ ꯂꯣꯏꯈꯤꯒꯦ꯫ ꯀꯠ ꯇꯧ꯫ ꯀꯠ ꯇꯧ꯫ ꯑꯗꯨ ꯂꯣꯏꯔꯀꯥꯟꯗ ꯍꯥꯏꯅꯁꯦꯕ꯫ ꯀꯠ ꯇꯧꯒꯦ, ꯇꯧꯒꯦ꯫ ꯂꯣꯏꯔꯦ꯫ ꯃꯥꯅ ꯁꯣꯏ ꯃꯌꯥꯝ ꯌꯥꯎꯔꯕꯅꯦꯕ꯫